ꯍꯦꯜꯂꯣ ꯕ꯭ꯔꯣ ꯃꯌꯥꯝ, ꯑꯃꯨꯛꯀ ꯄꯥꯎ ꯄꯨꯔꯒ ꯂꯥꯛꯆꯔꯤ ꯃꯩꯇꯩ ꯄꯥꯉꯜꯅ꯫ ꯍꯧꯖꯤꯛꯀꯤ ꯂꯥꯟ ꯑꯁꯤ ꯌꯥꯝꯅ ꯈꯨꯗꯣꯡ ꯑꯃ ꯆꯥꯔꯣꯏꯗꯧꯔꯤ, ꯌꯥꯝꯅ ꯆꯥꯎꯅ ꯂꯥꯟꯁꯤ ꯇꯧꯒꯗꯧꯔꯤ꯫ ꯍꯧꯖꯤꯛꯇ ꯑꯞꯗꯦꯠ ꯈꯔ ꯂꯥꯛꯏ, ꯑꯞꯗꯦꯠꯇꯨ ꯃꯌꯥꯝꯗ ꯑꯗꯨꯝ ꯇꯥꯍꯟꯖꯔꯝꯒꯦ꯫ ꯑꯁꯤꯗ ꯏꯔꯥꯟ ꯑꯃꯁꯨꯡ ꯑꯃꯦꯔꯤꯀꯥꯒꯤ ꯂꯥꯟꯅꯤ꯫ ꯁꯤ ꯄꯨꯝꯅꯃꯛꯁꯤ ꯏꯔꯥꯟꯒꯤ ꯂꯣꯏꯅꯃꯛꯇ ꯍꯦꯟꯅ ꯆꯥꯎꯔꯕ ꯔꯣꯡ ꯗꯤꯁꯤꯖꯟ ꯍꯥꯏꯕ ꯇꯥꯔꯦꯀꯣ, ꯑꯂꯥꯟꯕ ꯗꯤꯁꯤꯖꯟ ꯑꯃ ꯏꯔꯥꯟꯒꯤ ꯇꯔꯞꯇꯒꯤ ꯂꯧꯔꯨꯕꯗꯒꯤ ꯑꯁꯤ ꯄꯨꯝꯅꯃꯛꯁꯤ ꯑꯣꯏꯔꯤꯕꯅꯤ꯫ ꯀꯔꯤ ꯑꯂꯥꯟꯕ ꯗꯤꯁꯤꯖꯟ ꯍꯥꯏꯕꯗ, ꯏꯔꯥꯟꯅ ꯂꯥꯟ ꯂꯦꯞꯄꯨꯕꯁꯦ, ꯃꯔꯛꯁꯤꯗ ꯂꯥꯟ ꯂꯦꯞꯄꯨꯕꯁꯦ, ꯑꯁꯤ ꯏꯔꯥꯟꯒꯤ ꯂꯣꯏꯅꯃꯛꯇ ꯍꯦꯟꯅ ꯆꯥꯎꯕ ꯑꯂꯥꯟꯕ ꯊꯕꯛ ꯑꯃꯅꯤ꯫ ꯍꯧꯖꯤꯛꯁꯤꯗ ꯌꯦꯡꯉꯨ, ꯐꯣꯇꯣꯁꯤꯃ ꯌꯦꯡꯉꯨ ꯃꯌꯥꯝꯁꯤ, ꯕꯦꯂꯤꯁꯇꯤꯛ ꯃꯤꯁꯥꯏꯜ ꯂꯣꯟꯆ ꯇꯧꯕꯒꯤ ꯋꯥꯅꯤ꯫ ꯁꯤꯅꯕꯨ ꯀꯗꯥꯏꯗꯒꯤꯅꯣ ꯍꯥꯏꯕꯗ, ꯀꯨꯋꯦꯠꯇꯒꯤ꯫ ꯀꯨꯋꯦꯠꯇ ꯂꯩꯔꯤꯕ ꯑꯃꯦꯔꯤꯀꯥꯒꯤ ꯕꯦꯁ ꯑꯁꯤ ꯂꯣꯏꯅꯃꯛꯁꯦ ꯍꯧꯖꯤꯛ ꯄꯨꯔꯥ ꯐ꯭ꯔꯤꯗ ꯁꯤꯖꯤꯟꯅꯔꯛꯂꯕꯅꯤ ꯑꯃꯦꯔꯤꯀꯥꯒꯤ ꯇꯔꯞꯇꯒꯤ꯫ ꯀꯨꯋꯦꯠ ꯑꯣꯏꯒꯦꯔꯥ, ꯖꯣꯔꯗꯥꯟ ꯑꯣꯏꯒꯦꯔꯥ, ꯑꯁꯤꯗꯒꯤ ꯏꯔꯥꯟꯒꯤ ꯃꯅꯨꯡꯁꯤꯗ ꯃꯈꯣꯏꯅ ꯇꯧꯔꯤꯁꯤ ꯕꯦꯂꯤꯁꯇꯤꯛ ꯃꯤꯁꯥꯏꯜ ꯂꯣꯟꯆ ꯇꯧꯔꯤꯕꯅꯤ, ꯀꯥꯞꯄꯤꯕꯅꯤ꯫ ꯁꯤꯗꯒꯤ ꯃꯈꯣꯏꯒꯤ ꯖꯦꯠ ꯐꯥꯏꯇꯔ ꯑꯃ ꯑꯃ ꯅꯠꯇꯦꯀꯣ, ꯖꯦꯠ ꯐꯥꯏꯇꯔꯁꯤꯅꯕꯨ ꯍꯧꯖꯤꯛꯀꯤ ꯑꯔꯦꯕꯤꯌꯟ ꯁꯤ ꯑꯁꯤꯗ ꯃꯈꯣꯏꯒꯤ ꯂꯩꯔꯤꯕ ꯑꯦꯌꯔꯀ꯭ꯔꯥꯐ ꯀꯦꯔꯤꯌꯔꯁꯦ ꯑꯁꯤꯗꯒꯤ ꯄꯥꯏꯈꯠꯂꯤꯕꯅꯤ꯫ ꯑꯗꯨꯒ ꯍꯧꯖꯤꯛꯀꯤ ꯏꯔꯥꯟꯒꯤ ꯍꯧꯖꯤꯛꯀꯤ ꯃꯣꯏꯅ ꯈꯥꯔꯛ ꯑꯥꯏꯂꯦꯟ, ꯃꯥꯗ꯭ꯔꯦ ꯀꯁꯤꯝ ꯑꯥꯏꯂꯦꯟꯗ ꯈꯔ ꯃꯈꯣꯏꯅ ꯑꯦꯇꯦꯛ ꯇꯧꯈ꯭ꯔꯤꯁꯦ, ꯁꯤ ꯖꯦꯠꯁꯨ ꯌꯥꯎꯔꯤ꯫ ꯑꯗꯨꯒ ꯂꯣꯏꯅꯅ ꯀꯨꯋꯦꯠ ꯖꯣꯔꯗꯥꯟꯗꯒꯤ ꯀꯥꯞꯁꯤꯜꯂꯛꯄ ꯃꯈꯣꯏꯒꯤ ꯃꯤꯁꯥꯏꯜ ꯃꯈꯩꯁꯦ ꯑꯁꯤꯅ ꯍꯤꯠ ꯑꯣꯏꯔꯤꯕꯅꯤ꯫ ꯑꯗꯨꯒꯤ ꯃꯇꯨꯡꯗ ꯃꯔꯛꯇ ꯄꯥꯎ ꯑꯃ ꯂꯤꯛ ꯇꯧꯔꯦꯀꯣ, ꯑꯣꯄꯦꯟ ꯁꯣꯔꯁ ꯏꯟꯇꯦꯜꯒꯤ ꯇꯔꯞꯇꯒꯤ ꯐꯣꯡꯗꯣꯔꯛꯏꯕꯅꯤ꯫ ꯁꯤꯁꯨ ꯌꯥꯝꯅ ꯃꯔꯨ ꯑꯣꯏꯔꯕ ꯄꯥꯎꯅꯤ꯫ ꯃꯤ ꯇꯔꯦꯠ, ꯃꯥꯗ꯭ꯔꯦꯗꯤ ꯃꯤ 30 ꯁꯣꯛꯄ, ꯃꯤ ꯇꯔꯦꯠ ꯑꯃ ꯁꯤꯕ, ꯃꯤ 30 ꯑꯃ ꯁꯣꯛꯄ꯫ ꯁꯤꯅꯕꯨ ꯑꯍꯤꯡ ꯅꯣꯡꯌꯥꯏꯗ ꯔꯁꯤꯌꯥꯒꯤ ꯇꯔꯞꯇꯒꯤ ꯃꯤꯁꯥꯏꯜ ꯑꯃꯁꯨꯡ ꯗ꯭ꯔꯣꯟ ꯑꯦꯇꯦꯛ ꯑꯁꯤꯅ ꯌꯨꯀ꯭ꯔꯦꯟ, ꯀꯤꯞ, ꯂꯕꯤꯕ ꯑꯦꯟ ꯄꯣꯜꯇꯥꯕ ꯍꯥꯏꯔꯤꯕ ꯃꯐꯝꯁꯦ, ꯀꯤꯞꯅꯦ, ꯂꯕꯤꯕꯅꯦ, ꯃꯥꯗ꯭ꯔꯦꯗꯤ ꯄꯣꯜꯇꯥꯕ ꯑꯁꯤꯗ ꯃꯤꯑꯣꯏ ꯇꯔꯦꯠ ꯁꯤꯕ, ꯃꯤꯑꯣꯏ 30 ꯑꯃ ꯁꯣꯛꯄ꯫ ꯑꯁꯤ ꯔꯁꯤꯌꯥꯒꯤ ꯑꯦꯇꯦꯛꯅꯤ, ꯄꯨꯔꯥ ꯌꯨꯀ꯭ꯔꯦꯟ ꯃꯅꯨꯡꯗ꯫ ꯃꯊꯪꯗꯅꯕꯨ ꯑꯔꯥꯡꯒꯤ ꯄꯥꯎ ꯑꯗꯨ ꯑꯩ ꯉꯁꯤ ꯑꯌꯨꯛꯁꯨ ꯍꯥꯏꯕ ꯀꯥꯎꯊꯣꯛꯂꯝꯂꯦ꯫ ꯏꯖꯤꯞꯀꯤ ꯍꯧꯖꯤꯛꯀꯤ ꯄꯣꯔꯠꯇ, ꯀꯔꯝꯕ ꯄꯣꯔꯠꯅꯣ ꯃꯥꯅ ꯍꯥꯏꯔꯤꯁꯦ? ꯅ꯭ꯌꯨꯁꯄꯦꯄꯔ ꯑꯁꯤ ꯏꯖꯤꯞꯀꯤ ꯄꯣꯔꯠꯇ ꯍꯧꯖꯤꯛꯀꯤ ꯃꯈꯣꯏꯒꯤ ꯍꯥꯔꯇꯦꯁ ꯍꯥꯏꯔꯤꯁꯦ, ꯍꯥꯔꯇꯦꯁ ꯍꯥꯏꯔꯤꯁꯤ ꯏꯖꯔꯥꯌꯦꯜꯒꯤ ꯅ꯭ꯌꯨꯁꯅꯦꯕ꯫ ꯑꯁꯤꯗ ꯑꯔꯥꯡ ꯏꯖꯤꯞꯀꯤ ꯄꯣꯔꯠ ꯑꯃꯈꯛꯇ ꯗ꯭ꯔꯣꯟ ꯑꯦꯇꯦꯛꯇ ꯑꯃꯦꯔꯤꯀꯥꯒꯤ ꯃꯈꯣꯏꯒꯤ LNG ꯍꯥꯏꯅꯤꯔꯥ, ꯒ꯭ꯌꯥꯁ ꯍꯥꯏꯅꯤꯔꯥ, ꯑꯗꯨꯒꯨꯝꯕꯒꯤ ꯇꯦꯡꯀꯔ ꯑꯃꯗ ꯄꯨꯔꯥ ꯍꯤꯠ ꯑꯣꯏꯕꯒꯤ ꯋꯥꯅꯤ ꯍꯧꯖꯤꯛꯀꯤ ꯗ꯭ꯔꯣꯟ ꯑꯦꯇꯦꯛꯁꯤꯗ꯫ ꯑꯁꯤꯗ ꯀꯅꯥꯅꯅꯣ ꯗ꯭ꯔꯣꯟꯁꯦ ꯀꯥꯞꯆꯤꯜꯂꯛꯏꯁꯦ ꯍꯧꯖꯤꯛꯐꯥꯎ ꯀꯅꯥꯝꯇ ꯈꯪꯗꯦ꯫ ꯑꯁꯤꯗ ꯍꯧꯖꯤꯛꯀꯤ ꯏꯖꯔꯥꯌꯦꯜꯒꯤ ꯅ꯭ꯌꯨꯁꯄꯦꯄꯔ ꯍꯥꯔꯇꯦꯁ ꯍꯥꯏꯔꯤꯁꯦ, ꯑꯁꯤꯅ ꯗꯥꯏꯔꯦꯛ ꯍꯥꯏꯔꯛꯏꯁꯦ ꯀꯔꯤꯅꯣ ꯍꯥꯏꯕꯗ, ꯍꯧꯖꯤꯛꯀꯤ ꯏꯖꯤꯞꯀꯤ ꯖꯍꯥꯖ ꯑꯁꯤꯗ, ꯏꯖꯤꯞꯀꯤ ꯄꯣꯔꯠꯇ ꯊꯥꯡꯂꯤꯕ ꯑꯃꯦꯔꯤꯀꯥꯒꯤ ꯖꯍꯥꯖ ꯑꯁꯤꯗ ꯑꯦꯇꯦꯛ ꯇꯧꯔꯛꯈ꯭ꯔꯤꯁꯤ ꯏꯔꯥꯟꯅꯅꯤ ꯁꯤꯅꯤ꯫ ꯏꯔꯥꯟꯅ ꯗꯥꯏꯔꯦꯛ ꯏꯜꯖꯥꯝꯁꯦ ꯂꯒꯥꯏꯔꯛꯏꯕꯅꯤ꯫ ꯀꯔꯤꯒꯤ ꯍꯥꯏꯕꯗꯤ ꯑꯃꯨꯛꯀ ꯏꯔꯥꯟꯒ ꯏꯖꯤꯞꯀꯁꯨ ꯁꯤ ꯃꯈꯣꯏꯒꯤ ꯖꯥꯌꯣꯅꯤꯁ ꯔꯤꯐ꯭ꯌꯨꯖꯤ ꯑꯃꯁꯨꯡ ꯑꯃꯦꯔꯤꯀꯥꯒꯤꯁꯤ ꯂꯣꯏꯅꯃꯛ ꯍꯦꯟꯅ ꯆꯥꯎꯕ ꯄꯣꯂꯤꯇꯤꯛꯁ ꯅꯥꯕ꯫ ꯁꯤꯒꯤ ꯔꯤꯖꯟꯁꯤꯗ ꯐꯨꯅꯍꯜꯕ, ꯌꯩꯅꯍꯜꯕ, ꯍꯥꯠꯇꯣꯛꯅꯍꯜꯕ, ꯑꯗꯨꯒꯤ ꯑꯣꯡꯀꯣꯅ ꯃꯈꯣꯏꯅ ꯇꯧꯔꯛꯏꯁꯦ꯫ ꯗꯥꯏꯔꯦꯛ ꯃꯥꯒꯤ ꯅ꯭ꯌꯨꯁꯇ ꯍꯥꯏꯔꯛꯏꯁꯤꯅꯕꯨ, Israeli newspaper Haaretz for the attack of the Egyptian vessel. They said the drones launched towards Egypt were intended of the demonstrate that Iran is capable. ꯁꯤ ꯏꯔꯥꯟꯒꯤ ꯇꯔꯞꯇꯒꯤ ꯑꯦꯇꯦꯛ ꯇꯧꯔꯛꯏꯕꯅꯤ ꯍꯥꯏꯅ ꯗꯥꯏꯔꯦꯛ ꯃꯥꯅ ꯏꯜꯖꯥꯝꯁꯤꯃ ꯂꯒꯥꯏꯔꯤꯕꯅꯤ꯫ ꯍꯧꯖꯤꯛꯀꯤ ꯏꯖꯤꯞꯇ ꯊꯥꯡꯂꯤꯕ ꯑꯃꯦꯔꯤꯀꯥꯒꯤ ꯃꯈꯣꯏꯒꯤ ꯍꯧꯖꯤꯛꯀꯤ ꯒ꯭ꯌꯥꯁ ꯇꯦꯡꯀꯔꯗꯨꯒꯤ ꯃꯊꯛꯇ ꯑꯦꯇꯦꯛ ꯇꯧꯕꯗꯣ, ꯑꯗꯨꯒꯤ ꯃꯊꯛꯇ ꯏꯔꯥꯟꯒꯤ ꯇꯔꯞꯇ ꯍꯧꯖꯤꯛꯐꯥꯎ ꯑꯁꯤꯒꯤ ꯃꯇꯥꯡꯗ ꯁ꯭ꯇꯦꯠꯃꯦꯟ ꯑꯃꯐꯥꯎ ꯂꯥꯛꯇ꯭ꯔꯤꯀꯣ꯫ ꯍꯧꯖꯤꯛꯀꯤ ꯏꯖꯤꯞꯇ ꯑꯦꯇꯦꯛ ꯇꯧꯈꯤꯕꯁꯤ ꯀꯅꯥꯅꯣ ꯍꯥꯏꯕꯗꯣ꯫ ꯃꯊꯪꯗꯅꯕꯨ ꯍꯧꯖꯤꯛꯀꯤ ꯏꯖꯔꯥꯌꯦꯜꯒꯤ ꯑꯦꯌꯔ ꯁ꯭ꯇ꯭ꯔꯥꯏꯛꯇ ꯒꯥꯖꯥꯗ ꯁꯤꯕꯒꯤ ꯃꯁꯤꯡꯁꯤ ꯃꯤꯑꯣꯏ ꯇꯔꯨꯛ ꯁꯨꯈ꯭ꯔꯦ꯫ ꯁꯤ ꯃꯦꯗꯤꯀꯦꯜ ꯁꯣꯔꯁꯇꯒꯤ ꯑꯜ ꯖꯖꯤꯔꯥꯗ ꯐꯣꯡꯗꯣꯔꯛꯄ ꯄꯥꯎꯅꯤ꯫ ꯃꯤꯑꯣꯏ ꯇꯔꯨꯛ ꯁꯨꯈ꯭ꯔꯦ ꯍꯧꯖꯤꯛ ꯐꯥꯎꯕꯗ꯫ ꯃꯗꯨꯒ ꯃꯊꯪ ꯃꯊꯪ ꯖꯣꯔꯗꯥꯟꯁꯤꯗ ꯏꯔꯥꯟꯒꯤ ꯇꯔꯞꯇꯒꯤ ꯖꯣꯔꯗꯥꯟ ꯑꯃꯁꯨꯡ ꯀꯨꯋꯦꯠꯁꯤꯗ ꯍꯧꯖꯤꯛ ꯏꯔꯥꯟꯒꯤ ꯃꯈꯣꯏꯒꯤ ꯀꯁꯤꯝ ꯑꯥꯏꯂꯦꯟꯁꯤꯗ ꯑꯦꯇꯦꯛ ꯇꯧꯔꯝꯕꯒꯤ ꯃꯇꯨꯡꯗ ꯌꯥꯝ ꯁꯥꯊꯤꯅ ꯁꯣꯛꯏ꯫ ꯚꯤꯗꯤꯑꯣ ꯐꯣꯇꯣꯁꯨ ꯑꯗꯨꯝ ꯑꯩꯅ ꯅꯞꯆꯜꯂꯛꯀꯅꯤ ꯁꯤꯗ, ꯑꯗꯨꯝ ꯌꯦꯡꯉꯨ꯫ ꯑꯗꯨꯒꯤ ꯃꯇꯨꯡꯗ ꯏꯔꯥꯟꯗ ꯂꯒꯥꯇꯥꯔ ꯋꯥꯟ ꯕꯥꯏ ꯋꯥꯟ ꯋꯦꯕꯁꯦ, ꯃꯤꯁꯥꯏꯜ ꯑꯃꯁꯨꯡ ꯗ꯭ꯔꯣꯟꯁꯦ ꯑꯗꯨꯝ ꯏꯔꯥꯟꯒꯤ ꯇꯔꯞꯇꯒꯤ ꯍꯧꯖꯤꯛꯀꯤ ꯖꯣꯔꯗꯥꯟꯁꯤꯗ ꯇꯧꯔꯤ꯫ ꯑꯁꯤꯗ ꯖꯣꯔꯗꯥꯟ ꯍꯥꯏꯔꯤꯁꯤꯅꯕꯨ ꯑꯃꯨꯛꯀ ꯏꯔꯥꯟꯒꯤ ꯇꯔꯞꯇꯒꯤ ꯃꯤꯁꯥꯏꯜ ꯀꯥꯞꯆꯤꯜꯂꯛꯄ, ꯅꯥꯂꯞ ꯃꯃꯥꯡꯒꯤ ꯄꯥꯎꯅꯤꯀꯣ, ꯑꯌꯨꯛꯇꯁꯨ ꯈꯔ ꯑꯃ ꯏꯟꯇꯔꯁꯦꯞ ꯇꯧꯈ꯭ꯔꯦ꯫ ꯍꯧꯖꯤꯛ ꯑꯃꯨꯛꯀ ꯃꯤꯁꯥꯏꯜ ꯃꯉꯥ ꯑꯃ ꯗꯤꯁꯇ꯭ꯔꯣꯏ ꯇꯧꯕꯒꯤ ꯋꯥꯅꯤ꯫ ꯃꯈꯣꯏꯒꯤ ꯑꯦꯌꯔ ꯁ꯭ꯄꯦꯁꯇ ꯆꯪꯁꯤꯜꯂꯛꯄ ꯀꯥꯟꯗ, ꯏꯔꯥꯟꯒꯤ ꯃꯤꯁꯥꯏꯜ ꯖꯣꯔꯗꯥꯟꯒꯤ ꯑꯦꯌꯔ ꯁ꯭ꯄꯦꯁꯇ ꯆꯪꯁꯤꯜꯂꯛꯄ ꯀꯥꯟꯗ ꯃꯈꯣꯏꯅ ꯄꯨꯔꯥ ꯑꯩꯈꯣꯏꯒꯤ ꯏꯟꯇꯔꯁꯦꯞ ꯇꯧꯔꯒ ꯊꯨꯒꯥꯏꯈꯤꯕꯒꯤ ꯋꯥꯅꯤꯀꯣ꯫ ꯑꯗꯨꯗꯩ ꯁꯣꯝꯗꯅꯕꯨ ꯑꯃꯨꯛꯀ ꯏꯖꯔꯥꯌꯦꯜꯒꯤ ꯑꯦꯇꯦꯛꯇ ꯑꯣꯚꯔꯅꯥꯏꯠꯇ ꯍꯧꯖꯤꯛꯄꯨꯗꯤ ꯃꯤ ꯇꯔꯨꯛ ꯁꯨꯈ꯭ꯔꯦꯀꯣ꯫ ꯑꯍꯥꯟꯕꯗ ꯏꯖꯔꯥꯌꯦꯜꯒꯤ ꯐꯣꯔꯁꯀꯤ ꯇꯔꯞꯇꯒꯤ ꯒꯥꯖꯥꯗ ꯑꯦꯇꯦꯛ ꯇꯧꯕ ꯀꯥꯟꯗ ꯑꯍꯤꯡ ꯅꯣꯡꯌꯥꯏꯗ ꯃꯤꯑꯣꯏ ꯑꯍꯨꯝ ꯑꯃ, ꯐꯤꯂꯤꯁꯇꯤꯅꯤ ꯑꯍꯨꯝ ꯑꯃ, ꯑꯁꯤꯗ ꯑꯉꯥꯡ ꯑꯅꯤ ꯌꯥꯎꯔꯤ, ꯏꯟꯀ꯭ꯂꯨꯗ ꯇꯨ ꯆꯤꯜꯗ꯭ꯔꯦꯟꯁ, ꯑꯉꯥꯡ ꯑꯅꯤ ꯌꯥꯎꯔꯤ ꯍꯧꯖꯤꯛꯀꯤ ꯖꯥꯌꯣꯅꯤꯁ ꯔꯤꯐ꯭ꯌꯨꯖꯤ ꯃꯈꯩꯒꯤ ꯂꯥꯟꯁꯤꯗ ꯑꯉꯥꯡ ꯑꯅꯤ꯫ ꯁ꯭ꯇ꯭ꯔꯦꯠ ꯑꯣꯐ ꯍꯣꯔꯃꯨꯖꯀꯤ ꯃꯇꯥꯡꯗꯅꯕꯨ ꯏꯔꯥꯟꯅ ꯍꯥꯏꯔꯤꯁꯤꯅꯕꯨ, ꯄ꯭ꯔꯦꯁ ꯇꯤꯚꯤꯗ ꯐꯣꯡꯗꯣꯔꯛꯄ ꯄꯥꯎꯅꯤ, ꯖꯕ ꯇꯛ ꯑꯃꯦꯔꯤꯀꯥꯅ ꯁꯤꯒꯤ ꯔꯤꯖꯟꯁꯤꯗ ꯙꯝꯀꯤ ꯇꯧꯔꯤꯕ ꯑꯃꯁꯨꯡ ꯑꯃꯦꯔꯤꯀꯥꯒꯤ ꯇꯔꯞꯇꯒꯤ ꯍꯧꯖꯤꯛ ꯕ꯭ꯂꯣꯀꯦꯠ ꯇꯧꯔꯤꯁꯦ, ꯁ꯭ꯇ꯭ꯔꯦꯠ ꯑꯣꯐ ꯍꯣꯔꯃꯨꯖ ꯕ꯭ꯂꯣꯛ ꯇꯧꯔꯤꯁꯦ, ꯑꯁꯤ ꯇꯧꯔꯤ ꯐꯥꯎꯕ ꯁ꯭ꯇ꯭ꯔꯦꯠ ꯑꯣꯐ ꯍꯣꯔꯃꯨꯖꯁꯤ ꯑꯣꯄꯦꯟ ꯑꯣꯏꯔꯣꯏ ꯁꯤꯅꯤ, ꯑꯃꯨꯛ ꯐꯥꯎꯕ ꯑꯣꯄꯦꯟ ꯑꯣꯏꯔꯣꯏ ꯁꯤꯅꯤ, ꯂꯥꯏꯐ ꯇꯥꯏꯝꯗ ꯀꯨꯅꯣ ꯗꯤꯟꯗ ꯑꯣꯄꯦꯟ ꯑꯣꯏꯔꯔꯣꯏ ꯁꯤꯅꯤ꯫ ꯖꯕ ꯇꯛ ꯁꯤꯒꯤ ꯔꯤꯖꯟꯁꯤꯗ ꯑꯃꯦꯔꯤꯀꯥ ꯂꯩꯔꯤ ꯐꯥꯎꯕ ꯑꯃꯁꯨꯡ ꯑꯃꯦꯔꯤꯀꯥꯒꯤ ꯇꯔꯞꯇꯒꯤ ꯕ꯭ꯂꯣꯀꯦꯠꯁꯦ, ꯍꯧꯖꯤꯛꯀꯤ ꯕ꯭ꯂꯣꯛ ꯇꯧꯔꯤꯁꯦ ꯁ꯭ꯇ꯭ꯔꯦꯠ ꯑꯣꯐ ꯍꯣꯔꯃꯨꯖꯇ, ꯁꯤ ꯇꯧꯔꯤ ꯐꯥꯎꯕ ꯁ꯭ꯇ꯭ꯔꯦꯠ ꯑꯣꯐ ꯍꯣꯔꯃꯨꯖꯁꯦ ꯍꯥꯡꯉꯔꯣꯏ ꯁꯤꯅꯤ ꯏꯔꯥꯟꯒꯤ ꯇꯔꯞꯇꯒꯤ ꯍꯥꯏꯔꯤꯁꯦ꯫ ꯑꯗꯨꯒ ꯃꯊꯪꯗꯅꯕꯨ ꯁꯤꯒꯤ ꯐꯣꯇꯣꯁꯤ ꯌꯦꯡꯂꯣ, ꯁꯤ ꯉꯁꯤ ꯍꯧꯈꯤꯕ ꯑꯍꯤꯡꯗ ꯑꯃꯦꯔꯤꯀꯥ ꯑꯃꯁꯨꯡ ꯑꯃꯦꯔꯤꯀꯥꯒꯤ ꯇꯔꯞꯇꯒꯤ ꯍꯧꯖꯤꯛꯀꯤ ꯁ꯭ꯇ꯭ꯔꯥꯏꯛ ꯇꯧꯈꯤꯕꯗꯣ ꯏꯔꯥꯟ ꯃꯅꯨꯡꯗ, ꯑꯗꯨꯒꯤ ꯄ꯭ꯔꯦꯁ ꯇꯤꯚꯤꯗ ꯐꯣꯡꯗꯣꯔꯛꯄ ꯅ꯭ꯌꯨꯁꯅꯤꯀꯣ꯫ ꯑꯗꯨꯝ ꯂꯩꯈ꯭ꯔꯦ꯫ ꯃꯗꯨꯒ ꯂꯣꯏꯅꯅ ꯏꯔꯥꯟꯒꯤ ꯇꯔꯞꯇꯒꯤ ꯍꯧꯖꯤꯛ ꯌꯥꯝꯅ ꯆꯥꯎꯅ ꯀꯟꯗꯦꯝ ꯇꯧꯔꯛꯈ꯭ꯔꯦ꯫ ꯏꯔꯥꯟꯒꯤ ꯇꯔꯞꯇꯒꯤ ꯀꯟꯗꯦꯝ ꯇꯧꯔꯤꯁꯤꯅꯕꯨ ꯍꯧꯖꯤꯛ ꯏꯔꯥꯛꯀꯤ ꯃꯅꯨꯡꯗ ꯌꯨ.ꯑꯦꯁ. ꯑꯃꯁꯨꯡ ꯁꯥꯎꯗꯤꯅ ꯆꯪꯁꯤꯜꯂꯒ ꯁ꯭ꯇ꯭ꯔꯥꯏꯛ ꯇꯧꯔꯨꯕꯗꯣ, ꯑꯗꯨꯗ ꯃꯤꯑꯣꯏ 20ꯅꯤ ꯁꯤꯈ꯭ꯔꯤꯁꯦ꯫ ꯃꯤꯑꯣꯏ 20ꯅꯤ ꯃꯈꯣꯏꯒꯤ ꯂꯥꯟꯃꯤ ꯁꯤꯈ꯭ꯔꯤꯁꯦ꯫ ꯑꯗꯨꯒꯤ ꯌꯥꯝꯅ ꯀꯟꯅ ꯀꯟꯗꯦꯝ ꯇꯧꯔꯛꯈꯤ꯫ ꯑꯗꯨꯒꯤ ꯃꯇꯨꯡꯗ ꯏꯔꯥꯛꯀꯤ ꯍꯔꯀꯠ ꯍꯤꯖꯕꯨꯜꯂꯥ ꯑꯜ ꯅꯨꯖꯕꯥ ꯍꯥꯏꯔꯤꯁꯦ, ꯍꯔꯀꯠ ꯑꯜ ꯍꯤꯖꯕꯨꯜꯂꯥ ꯑꯜ ꯅꯨꯖꯕꯥ ꯑꯁꯤꯅ ꯄꯨꯔꯥ ꯑꯩꯈꯣꯏꯒꯤ ꯋꯥꯔꯅꯤꯡꯅꯤ ꯊꯥꯔꯛꯈ꯭ꯔꯤꯁꯦ ꯌꯨ.ꯑꯦꯁ. ꯑꯃꯁꯨꯡ ꯑꯔꯕꯇ꯫ ꯃꯈꯣꯏꯅ ꯍꯥꯏꯔꯤꯁꯤꯅꯕꯨ ꯍꯧꯖꯤꯛꯀꯤ ꯃꯈꯣꯏꯅ ꯃꯤꯑꯣꯏ 20 ꯁꯍꯤꯗ ꯇꯧꯈ꯭ꯔꯤꯁꯦ, ꯑꯁꯤꯗ ꯑꯥꯏ.ꯑꯥꯔ.ꯖꯤ.ꯁꯤꯒꯤ ꯂꯥꯟꯃꯤ ꯃꯔꯤ ꯑꯃꯁꯨ ꯌꯥꯎꯔꯝꯃꯤ꯫ ꯁꯤꯒꯤ ꯂꯃꯟ ꯃꯈꯣꯏ ꯈꯨꯝꯒꯅꯤ ꯁꯤꯅꯤ꯫ ꯁꯤꯒꯤ ꯕꯗꯂꯥ ꯃꯈꯣꯏ ꯂꯧꯒꯅꯤ ꯁꯤꯅꯤ ꯍꯧꯖꯤꯛꯀꯤ ꯏꯔꯥꯛꯇ ꯂꯩꯔꯤꯕ ꯍꯔꯀꯠ ꯍꯤꯖꯕꯨꯜꯂꯥ ꯑꯜ ꯅꯨꯖꯥꯕꯥ ꯍꯥꯏꯔꯤꯁꯦ ꯑꯁꯤꯒꯤ ꯇꯔꯞꯇꯒꯤ꯫ ꯑꯗꯨ ꯏꯔꯥꯛ ꯃꯅꯨꯡꯗꯁꯨ ꯃꯌꯥꯝ ꯑꯃ, ꯃꯑꯣꯡ ꯃꯑꯣꯡꯒꯤ ꯋꯥꯅꯤ, ꯄꯨꯔꯥ ꯃꯤꯗꯜ ꯏꯁꯁꯤ ꯄꯨꯔꯥ ꯆꯔꯥꯡ ꯈꯣꯏꯔꯥꯡꯅꯔꯦ, ꯄꯨꯔꯥ ꯑꯂꯣꯏꯕꯤ ꯁ꯭ꯇꯦꯞꯅꯤ꯫ ꯑꯗꯨꯒ ꯍꯧꯖꯤꯛ ꯑꯥꯏ.ꯑꯥꯔ.ꯖꯤ.ꯁꯤꯒꯤ ꯇꯔꯞꯇꯒꯤ ꯖꯣꯔꯗꯥꯟꯗ ꯑꯃꯦꯔꯤꯀꯥꯒꯤ ꯏꯌꯥꯔ ꯕꯦꯁ ꯑꯁꯤ ꯃꯈꯩꯁꯤꯗꯁꯨ ꯌꯥꯝꯅ, ꯃꯗꯨꯒ ꯂꯣꯏꯅꯅ ꯁ꯭ꯇ꯭ꯔꯦꯠ ꯑꯣꯐ ꯍꯣꯔꯃꯨꯖꯇ ꯖꯍꯥꯖ ꯑꯍꯨꯝ ꯑꯃꯁꯨ ꯏꯔꯥꯟꯒꯤ ꯇꯔꯞꯇꯒꯤ ꯖꯣꯔꯗꯥꯟꯗ ꯏꯌꯥꯔ ꯕꯦꯁꯇ ꯑꯃꯦꯔꯤꯀꯥꯒꯤ, ꯑꯗꯨꯒ ꯁ꯭ꯇ꯭ꯔꯦꯠ ꯑꯣꯐ ꯍꯣꯔꯃꯨꯖꯇ ꯖꯍꯥꯖ ꯑꯍꯨꯝ ꯑꯃꯁꯨ ꯏꯔꯥꯟꯒꯤ ꯇꯔꯞꯇꯒꯤ ꯐꯥꯖꯤꯜꯕꯒꯤ ꯋꯥꯅꯤ꯫ ꯑꯗꯨꯒ ꯃꯊꯪꯗꯅꯕꯨ ꯁꯤꯅ ꯍꯧꯖꯤꯛ ꯍꯥꯏꯔꯤꯁꯤꯅꯕꯨ US military may ban cell phone for West Asia troops amid Iran precise strike report꯫ ꯁꯤꯗꯅ ꯃꯥꯅ ꯍꯥꯏꯔꯤꯁꯤꯅꯕꯨ ꯍꯧꯖꯤꯛꯀꯤ ꯋꯦꯁ ꯑꯦꯁꯤꯌꯥꯗ ꯑꯃꯦꯔꯤꯀꯥꯒꯤ ꯕꯦꯁ ꯃꯈꯩꯗ ꯑꯃꯦꯔꯤꯀꯥꯒꯤ ꯂꯥꯟꯃꯤ ꯃꯈꯩꯅ ꯄꯥꯏꯔꯤꯕ ꯃꯣꯕꯥꯏꯜ ꯈꯔꯁꯦ ꯑꯁꯤ ꯕꯦꯟ ꯇꯧꯕꯒꯤ ꯋꯥꯅꯤ ꯃꯥꯅ ꯍꯥꯏꯔꯤꯁꯦ꯫ ꯀꯔꯤꯒꯤ ꯕꯦꯟ ꯇꯧꯗꯣꯔꯤꯅꯣ ꯍꯥꯏꯕꯗ, ꯁꯤꯗꯁꯨ ꯑꯗꯨꯝ ꯃꯈꯣꯏꯒꯤ ꯁ꯭ꯇꯦꯠꯃꯦꯟꯁꯤꯗ ꯑꯗꯨꯝ ꯌꯥꯎꯔꯕꯅꯤꯀꯣ, ꯏꯔꯥꯟꯒꯤ ꯇꯔꯞꯇꯒꯤ ꯗ꯭ꯔꯣꯟ ꯑꯃꯁꯨꯡ ꯃꯤꯁꯥꯏꯜ ꯀꯥꯞꯁꯤꯜꯂꯛꯄꯁꯦ ꯃꯐꯝꯃꯛꯇꯨꯗ ꯇꯥꯏ ꯁꯤꯅꯤ꯫ ꯑꯦꯛꯗꯝ ꯑꯦꯀꯨꯔꯦꯠ ꯍꯥꯏꯕꯗꯨꯕꯨ ꯁꯝꯅ ꯑꯃꯐꯥꯎ ꯂꯦꯝꯗꯕꯤ ꯂꯣꯀꯦꯁꯟꯗꯨꯗ ꯍꯤꯠ ꯑꯣꯏꯁꯤꯅꯤ꯫ ꯑꯗꯨ ꯑꯣꯏꯔꯗꯤ ꯑꯁꯨꯛ ꯁꯥꯡꯕ ꯏꯔꯥꯟꯅ ꯉꯁꯤ ꯅꯨꯃꯤꯠ 11ꯅꯤ 12ꯅꯤ ꯂꯥꯟ ꯇꯧꯔꯛꯄꯁꯤ ꯁꯣꯏꯗꯕꯃꯛꯀꯤ ꯃꯈꯣꯏꯒꯤ ꯕꯦꯁ ꯃꯈꯩꯁꯤ ꯇꯣꯏꯈ꯭ꯔꯦ꯫ ꯁꯤ ꯑꯃꯦꯔꯤꯀꯥꯒꯤ ꯁ꯭ꯇꯦꯠꯃꯦꯟꯅꯤ, USꯀꯤ ꯁ꯭ꯇꯦꯠꯃꯦꯟꯅꯤ, USꯀꯤ ꯃꯤꯂꯤꯇꯔꯤꯒꯤ ꯇꯔꯞꯇꯒꯤ ꯔꯤꯄꯣꯔꯠꯅꯤ꯫ ꯏꯔꯥꯟꯒꯤ ꯃꯤꯁꯥꯏꯜ ꯑꯃꯁꯨꯡ ꯗ꯭ꯔꯣꯟꯁꯤ ꯁꯤꯒꯤ ꯋꯦꯁ ꯑꯦꯁꯤꯌꯥꯗ ꯑꯃꯦꯔꯤꯀꯥꯒꯤ ꯕꯦꯁ ꯂꯩꯔꯤꯕ ꯃꯈꯩꯁꯤꯗ ꯃꯐꯝ ꯆꯥꯅ ꯆꯥꯅ ꯍꯤꯠ ꯑꯣꯏ ꯍꯥꯏꯅ, ꯃꯐꯝ ꯆꯥꯅ ꯆꯥꯅ ꯍꯤꯠ ꯑꯣꯏ꯫ ꯃꯗꯨ ꯃꯈꯣꯏꯅ ꯈꯜꯂꯤꯕꯅꯕꯨ ꯉꯁꯥꯏꯒꯤ ꯃꯣꯕꯥꯏꯜꯁꯤꯒꯤ ꯖꯔꯤꯌꯥꯗꯒꯤ ꯂꯣꯀꯦꯁꯟ ꯃꯈꯩꯁꯤꯗ ꯍꯤꯠ ꯑꯣꯏꯔꯤꯕ꯭ꯔꯥ, ꯑꯗꯨꯅ ꯃꯔꯝ ꯑꯣꯏꯔꯒ ꯃꯣꯕꯥꯏꯜꯁꯤ ꯄꯨꯔꯥ ꯕꯟ ꯇꯧꯁꯤꯟꯕ, ꯕꯦꯟ ꯇꯧꯁꯤꯟꯕꯒꯤ ꯋꯥꯅꯤ ꯃꯈꯣꯏꯅ ꯍꯥꯏꯔꯤꯁꯦ꯫ ꯑꯗꯨ ꯑꯣꯏꯔꯗꯤ ꯏꯔꯥꯟꯒꯤ ꯑꯦꯇꯦꯛ ꯃꯈꯩꯁꯤ ꯂꯣꯏꯅ ꯃꯐꯝ ꯆꯥꯅ ꯇꯥꯔꯣꯏ ꯌꯥꯕ, ꯑꯗꯨꯅ ꯃꯈꯣꯏꯅ ꯍꯥꯏꯔꯛꯏꯁꯦ꯫ ꯁꯣꯝꯗ ꯍꯧꯖꯤꯛ ꯏꯖꯔꯥꯌꯦꯜꯒꯤ ꯃꯈꯣꯏꯒꯤ ꯀꯩꯅꯣꯝꯒꯤ ꯇꯔꯞꯇꯒꯤꯅꯦ, ꯑꯥꯔꯃꯤ ꯆꯤꯐꯀꯤ ꯇꯔꯞꯇꯒꯤ ꯍꯥꯏꯔꯤꯁꯤꯅꯕꯨ ꯁꯥꯎꯠ ꯂꯦꯕꯅꯟꯗꯒꯤ ꯃꯈꯣꯏ ꯁꯥꯎꯠ ꯂꯦꯕꯅꯟꯁꯤ ꯊꯥꯗꯣꯛꯂꯣꯏꯁꯤꯅꯤ꯫ ꯁꯤ ꯏꯖꯔꯥꯌꯦꯜ ꯀꯥꯠꯖꯀꯤ ꯇꯔꯞꯇꯒꯤ ꯍꯥꯏꯔꯛꯏꯅꯤ꯫ ꯏꯖꯔꯥꯌꯦꯜ ꯀꯥꯠꯖꯀꯤ ꯇꯔꯞꯇꯒꯤ ꯍꯥꯏꯔꯤꯁꯤꯅꯕꯨ ꯑꯥꯔꯃꯤꯒꯤ ꯆꯤꯐꯅꯤꯀꯣ, ꯃꯥꯅ ꯍꯥꯏꯔꯤꯁꯤꯅꯕꯨ ꯁꯥꯎꯠ ꯂꯦꯕꯅꯟꯁꯤ ꯃꯈꯣꯏ ꯁꯤꯗꯒꯤ ꯋꯤꯗ꯭ꯔꯣ ꯇꯧꯔꯣꯏꯁꯤꯅꯤ, ꯂꯥꯟꯃꯤ ꯋꯤꯗ꯭ꯔꯣ ꯁꯨꯡꯇꯧ ꯇꯧꯔꯣꯏꯁꯤꯅꯤ꯫ ꯑꯗꯨꯒ ꯃꯈꯣꯏ ꯔꯤꯐ꯭ꯌꯨꯖꯤ ꯃꯈꯣꯏꯒꯤ ꯊꯕꯛ ꯃꯈꯩꯁꯤ ꯌꯦꯡꯉꯣ ꯑꯃꯨꯛꯀ, ꯁꯤꯔꯤꯌꯥꯒꯤ ꯍꯧꯖꯤꯛꯀꯤ ꯑꯣꯀꯨꯄꯥꯏꯠ ꯍꯧꯖꯤꯛꯀꯤ ꯇꯥꯜ ꯑꯜ ꯑꯃꯤꯔ ꯑꯦꯔꯤꯌꯥ ꯁꯤ ꯀꯗꯥꯏꯗꯅꯣ ꯍꯥꯏꯕꯗ ꯀꯨꯅꯤꯇ꯭ꯔꯥ, ꯁꯥꯎꯗꯔꯟ ꯀꯨꯅꯤꯇ꯭ꯔꯥ, ꯁꯤꯗꯁꯨ ꯑꯃꯨꯛꯀ ꯏꯖꯔꯥꯌꯦꯜꯒꯤ ꯇꯔꯞ, ꯁꯤ ꯃꯤꯗꯜ ꯏꯁ ꯑꯣꯕꯖꯔꯚꯔꯗꯤ ꯐꯣꯡꯗꯣꯔꯛꯏꯕꯅꯤꯀꯣ, ꯏꯖꯔꯥꯌꯦꯜꯒꯤ ꯇꯔꯞꯇꯒꯤ ꯑꯃꯨꯛꯀ ꯑꯥꯔꯇꯤꯂꯔꯤ ꯁꯦꯜ ꯑꯁꯤ ꯀꯥꯞꯁꯤꯟꯕꯒꯤ ꯋꯥꯅꯤ꯫ ꯁꯤꯅꯕꯨ ꯁꯅꯥ ꯑꯃꯁꯨꯡ ꯃꯌꯥꯗꯤꯟꯗ ꯕ꯭ꯔꯦꯀꯤꯡ ꯑꯣꯏꯔꯤꯕꯅꯤꯀꯣ꯫ ꯁꯤꯒꯤ ꯁꯅꯥ ꯍꯥꯏꯔꯤꯕ ꯅ꯭ꯌꯨꯁꯄꯦꯄꯔ ꯃꯥꯗ꯭ꯔꯗꯤ ꯃꯌꯥꯗꯤꯟ ꯍꯥꯏꯔꯤꯁꯦ, ꯑꯁꯤꯗ ꯕ꯭ꯔꯦꯀꯤꯡ ꯑꯣꯏꯔꯤꯕꯅꯤ꯫ ꯀꯨꯅꯤꯇ꯭ꯔꯥꯁꯤꯗ ꯑꯃꯨꯛꯀ ꯏꯖꯔꯥꯌꯦꯜꯒꯤ ꯇꯔꯞꯇꯒꯤ ꯒꯣꯂꯥꯟ ꯍꯥꯏꯠ ꯃꯅꯥꯛꯇꯅꯤ, ꯒꯣꯂꯥꯟ ꯍꯥꯏꯠꯇꯒꯤ ꯀꯨꯝꯊꯔꯒꯅꯤ ꯀꯨꯅꯤꯇ꯭ꯔꯥꯁꯦ꯫ ꯑꯁꯤꯗꯁꯨ ꯏꯖꯔꯥꯌꯦꯜꯒꯤ ꯑꯥꯔꯃꯤꯒꯤ ꯇꯔꯞꯇꯒꯤ ꯑꯥꯔꯇꯤꯂꯔꯤ ꯁꯦꯜ ꯀꯥꯞꯁꯤꯟꯕ꯫ ꯑꯗꯨꯗꯩꯗꯤ ꯀꯦꯁꯄꯤꯌꯥꯟ ꯁꯤꯗ ꯑꯃꯨꯛꯀ ꯑꯣꯏꯜ ꯇꯦꯡꯀꯔꯒꯤ ꯃꯊꯛꯇ ꯗ꯭ꯔꯣꯟ ꯑꯦꯇꯦꯛ ꯇꯧꯕꯒꯤ ꯋꯥꯅꯤ꯫ ꯁꯤꯁꯨ ꯃꯤꯗꯜ ꯏꯁ ꯑꯣꯕꯖꯥꯔꯚꯔꯗ ꯐꯣꯡꯗꯣꯔꯛꯏꯕꯅꯤ꯫ ꯑꯗꯨꯒ ꯍꯧꯖꯤꯛ ꯐꯥꯎꯒꯤꯗꯤ ꯏꯆꯤꯟ ꯏꯅꯥꯎ ꯃꯌꯥꯝ ꯁ꯭ꯋꯥꯏꯁꯤꯗ ꯄꯥꯎꯁꯦ ꯑꯗꯨꯝ ꯂꯣꯏꯖꯔꯁꯤ꯫ ꯉꯁꯥꯏ ꯂꯤꯗ ꯇꯧꯕ ꯄꯥꯎ ꯉꯥꯛꯇꯅꯤꯀꯣ ꯑꯩꯅ ꯑꯃꯨꯛꯀ ꯃꯌꯥꯝꯗ ꯄꯨꯗꯨꯅ ꯂꯥꯛꯆꯔꯤꯁꯦ꯫ ꯚꯤꯗꯤꯑꯣꯁꯦ ꯑꯂꯣꯏ ꯐꯥꯎꯕ ꯌꯦꯡꯕꯤꯔꯝꯃꯨ, ꯑꯗꯨꯒ ꯐꯣꯂꯣ ꯑꯃꯁꯨꯡ ꯁꯕꯁꯀ꯭ꯔꯥꯏꯕ ꯑꯁꯤ ꯀꯥꯎꯕꯤꯔꯝꯒꯅꯨ꯫ ꯉꯁꯤꯗꯤ ꯄꯥꯎꯁꯤ ꯌꯥꯝꯅ ꯇꯣꯏꯅ ꯄꯤꯔꯛꯀꯦ ꯍꯥꯏꯅ ꯈꯜꯂꯤꯕꯅꯤ꯫ ꯂꯥꯟꯁꯤ ꯑꯃꯨꯛꯀ ꯏꯔꯥꯟꯒꯤ ꯃꯊꯛꯁꯤꯗ, ꯁꯤ ꯏꯔꯥꯟꯅ ꯒꯜꯇꯤ ꯇꯧꯔꯤꯁꯦ ꯑꯍꯨꯝꯂꯛ ꯁꯨꯔꯕꯅꯤ ꯁꯤꯒ꯫ ꯀꯔꯤꯒꯤ ꯍꯥꯏꯕꯗꯤ ꯑꯃꯦꯔꯤꯀꯥꯅ ꯃꯅꯤꯡ ꯍꯜꯂꯤꯕ, ꯏꯖꯔꯥꯌꯦꯜꯅ ꯃꯅꯤꯡ ꯍꯜꯂꯤꯁꯤ ꯀꯔꯝꯕ ꯃꯇꯝ ꯃꯅꯤꯡ ꯍꯜꯂꯤ ꯍꯥꯏꯕꯗ, ꯃꯈꯣꯏꯗ ꯈꯨꯠꯁꯨ ꯈꯨꯠꯂꯥꯏ ꯂꯩꯔꯛꯇ꯭ꯔꯕ, ꯃꯈꯣꯏꯒꯤ ꯃꯤ ꯌꯥꯝꯅ ꯁꯤꯔꯛꯑꯕ, ꯑꯗꯨ ꯑꯣꯏꯔꯗꯤ ꯃꯈꯣꯏ ꯃꯅꯤꯡ ꯍꯜꯂꯦ꯫ ꯑꯗꯨ ꯏꯔꯥꯟꯅ ꯒ꯭ꯌꯥꯟ ꯇꯥꯗꯕ ꯍꯥꯏꯕꯗꯨ ꯇꯥꯔꯦꯀꯣ꯫ ꯃꯈꯣꯏꯅ ꯃꯅꯤꯡ ꯍꯜꯂꯗꯤ ꯈꯜꯂꯣ, ꯃꯈꯣꯏꯗ ꯄꯣꯠ ꯆꯩꯁꯤ ꯂꯩꯇ꯭ꯔꯦ ꯍꯥꯏꯕꯗꯣ ꯁꯥꯐꯅꯤ꯫ ꯃꯈꯣꯏꯗ ꯊꯥꯠꯒꯤ ꯄꯦꯇ꯭ꯔꯤꯌꯠꯀꯤ ꯏꯟꯇꯔꯁꯦꯞꯇꯔꯁꯤ ꯂꯩꯇ꯭ꯔꯕ, ꯏꯟꯇꯔꯁꯦꯞꯇꯔ ꯃꯤꯁꯥꯏꯜꯁꯦ ꯂꯩꯇꯕꯗꯨꯅꯕꯨ ꯃꯈꯣꯏ ꯃꯅꯤꯡ ꯍꯜꯈ꯭ꯔꯤꯕꯅꯤ꯫ ꯃꯅꯤꯡ ꯍꯜꯂꯒ ꯍꯧꯖꯤꯛ ꯅꯦꯇꯟꯌꯥꯍꯨꯒꯁꯨ ꯗꯣꯅꯥꯜꯗ ꯇ꯭ꯔꯝꯞꯒ ꯎꯅꯔꯦ, ꯑꯇꯩ ꯑꯇꯩꯁꯨ ꯎꯅꯔꯦ꯫ ꯍꯧꯖꯤꯛ ꯃꯈꯥ ꯇꯥꯕ ꯂꯥꯟ ꯇꯧꯔꯛꯄꯒꯤ ꯄꯨꯔꯥ ꯁꯤꯟꯗꯨꯅ ꯂꯣꯏꯈ꯭ꯔꯦ꯫ ꯍꯧꯖꯤꯛ ꯁꯨꯞꯂꯦꯞ ꯂꯦꯞꯂꯣꯏꯗꯧꯔꯤꯕꯅꯤ꯫ ꯁꯨꯞꯂꯦꯞ ꯂꯦꯞꯂꯣꯏꯗꯧꯔꯤꯕꯅꯤ꯫ ꯑꯗꯨꯒꯤ ꯃꯊꯛꯇ ꯍꯧꯖꯤꯛ ꯀꯨꯋꯦꯠꯄꯨꯁꯨ ꯄꯨꯔꯥ ꯈꯨꯠꯂꯦ ꯍꯥꯠꯄꯤꯈ꯭ꯔꯦ, ꯖꯣꯔꯗꯥꯟꯕꯨꯁꯨ ꯈꯨꯠꯂꯦ ꯍꯥꯠꯄꯤꯈ꯭ꯔꯦ꯫ ꯂꯣꯏꯅ ꯏꯔꯥꯟꯒꯤ ꯑꯦꯒꯦꯟꯁꯇ ꯑꯣꯏꯈ꯭ꯔꯦ꯫ ꯍꯧꯖꯤꯛ ꯁ꯭ꯇ꯭ꯔꯦꯠ ꯑꯣꯐ ꯍꯣꯔꯃꯨꯁꯀꯤ ꯃꯇꯥꯡꯗꯁꯨ ꯂꯣꯏꯅꯃꯛ ꯅꯥꯀꯜ ꯑꯃꯗ, ꯏꯔꯥꯟꯅ ꯅꯥꯀꯜ ꯑꯃꯗ ꯑꯁꯤ ꯑꯣꯏꯈ꯭ꯔꯦ꯫ ꯏꯟꯗꯤꯌꯥꯒꯤ ꯄꯥꯎꯁꯨ ꯈꯖꯤꯛꯇꯪ ꯅꯥꯀꯜꯁꯤꯗ ꯅꯞꯆꯔꯝꯒꯦ꯫ ꯍꯧꯖꯤꯛꯀꯤ ꯑꯍꯥꯟꯕꯒꯤꯗꯨ ꯌꯥꯝꯅ ꯀ꯭ꯂꯤꯌꯥꯔ ꯑꯣꯏꯍꯧꯗ꯭ꯔꯦꯀꯣ꯫ ꯍꯧꯖꯤꯛꯀꯤ ꯖꯦꯟ ꯖꯦꯠ ꯍꯥꯏꯕ꯭ꯔꯥ ꯀꯔꯤ ꯍꯥꯏ, ꯍꯧꯖꯤꯛꯀꯤ ꯀꯣꯀ꯭ꯔꯣꯁ ꯄꯥꯔꯇꯤꯅ ꯄ꯭ꯔꯣꯇꯦꯁ ꯇꯧꯈ꯭ꯔꯤꯗꯣ꯫ ꯀꯣꯀ꯭ꯔꯣꯁ ꯄꯥꯔꯇꯤꯗꯤ ꯀꯩꯅꯣ, ꯏꯁꯇꯤꯐꯥ ꯄꯤꯕꯒꯤ ꯃꯇꯨꯡꯗ ꯑꯃꯅ ꯑꯃꯦꯔꯤꯀꯥ ꯄꯥꯏꯈ꯭ꯔꯦ, ꯑꯇꯩ ꯃꯈꯩꯅ ꯑꯗꯨꯝ ꯂꯩꯍꯧꯔꯦ꯫ ꯁꯤꯗ ꯋꯥꯍꯧꯔꯤꯁꯤ ꯀꯅꯥꯅꯣ ꯍꯥꯏꯕꯗ, ꯉꯁꯥꯏꯒꯤ ꯁ꯭ꯇꯨꯗꯦꯟ ꯄ꯭ꯔꯣꯇꯦꯁꯇꯨꯗ ꯌꯥꯎꯕ ꯃꯈꯩꯗꯣ, ꯃꯈꯣꯏ ꯈꯨꯗꯤꯡꯃꯛꯇ ꯍꯧꯖꯤꯛ ꯁꯔꯀꯥꯔꯒꯤ ꯇꯔꯞꯇꯒꯤ, ꯍꯧꯖꯤꯛꯀꯤ ꯂꯩꯔꯤꯕ ꯒꯣꯔꯃꯦꯟꯁꯤꯒꯤ ꯇꯔꯞꯇꯒꯤ FIR ꯑꯃꯁꯨꯡ ꯄꯨꯂꯤꯁꯅ ꯌꯥꯝꯅ ꯁꯥꯊꯤꯅ ꯑꯣꯠ ꯅꯩꯕ꯫ ꯑꯗꯨꯕꯨ ꯉꯔꯥꯡ ꯑꯦꯛꯁꯇ ꯀꯣꯀ꯭ꯔꯣꯁꯀꯤ ꯍꯧꯖꯤꯛꯀꯤ ꯐꯥꯎꯟꯗꯔ ꯑꯚꯤꯖꯤꯠ ꯗꯤꯞꯀꯦ ꯍꯥꯏꯕ꯭ꯔꯥ, ꯑꯗꯨꯅ ꯍꯥꯏꯔꯦ, ꯑꯃꯨꯛꯀ ꯆꯥꯎꯅ ꯀꯔꯤꯒꯨꯝꯕ ꯄꯨꯂꯤꯁꯅ ꯁ꯭ꯇꯨꯗꯦꯟ ꯃꯈꯩꯒꯤ ꯃꯊꯛꯇ ꯍꯧꯖꯤꯛꯁꯨ ꯀꯩꯅꯣꯝ ꯇꯧꯕ ꯇꯥꯔꯒꯗꯤ ꯌꯥꯝꯅ ꯆꯥꯎꯅ ꯑꯃꯨꯛꯀ ꯄ꯭ꯔꯣꯇꯦꯁ ꯑꯃ ꯇꯧꯒꯅꯤ ꯍꯥꯏꯅ꯫ ꯑꯁꯤꯁꯨ ꯇꯧꯔꯦ꯫ 2 ꯅꯝꯕꯔꯗ, 3 ꯅꯝꯕꯔꯗ ꯑꯂꯣꯏꯕꯒꯤ ꯄꯥꯎ ꯍꯥꯏꯕꯕꯨ, ꯑꯩꯈꯣꯏꯒꯤ ꯀꯁꯥꯔ ꯂꯣꯝꯗꯅꯕꯨ ꯂꯥꯏꯔꯤꯛ ꯂꯥꯏꯁꯨ ꯈꯔ ꯈꯔ ꯍꯩꯕ, ꯈꯔ ꯂꯤꯗꯔꯁꯤꯞ ꯑꯣꯏꯅꯤꯡꯕ, ꯀꯔꯤ ꯂꯤꯗꯔꯅꯣ? ꯀꯩꯁꯨ ꯂꯤꯗꯔ ꯅꯠꯇꯦ꯫ ꯑꯩꯈꯣꯏ ꯄꯥꯉꯜꯁꯤꯕꯨ ꯌꯣꯜꯂꯦ, ꯏꯂꯦꯛꯁꯟ ꯃꯇꯝ ꯈꯨꯗꯤꯡꯗ ꯌꯣꯜꯂꯤꯕꯅꯤ ꯑꯩꯈꯣꯏ ꯄꯥꯉꯜꯁꯤꯕꯨ꯫ ꯌꯣꯜꯂꯒ ꯑꯗꯨ ꯑꯇꯥ ꯑꯗꯨ ꯑꯇꯥ ꯍꯥꯏꯅ ꯁꯣꯝꯒ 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 ꯊꯕꯛ ꯑꯃꯅꯕꯨ ꯆꯨꯝꯅ ꯆꯠꯊꯕ ꯉꯝꯗꯦ꯫ ꯈꯪꯉꯤꯕ꯭ꯔꯥꯅꯦ? ꯑꯁꯤ ꯀꯌꯥꯅꯤ ꯃꯈꯣꯏ ꯌꯣꯜꯂꯒ ꯆꯥꯈꯤꯒꯦ ꯍꯥꯏꯔꯤꯕꯅꯣ ꯑꯩ ꯈꯪꯗ꯭ꯔꯦ꯫ ꯌꯣꯜꯂꯝꯅꯤ ꯌꯥꯝ ꯐꯖꯅ, ꯑꯗꯨ ꯐꯪꯒꯗꯧꯔꯤ, ꯑꯇꯥ ꯐꯪꯒꯗꯧꯔꯤ, ꯑꯗꯨ ꯇꯧꯒꯗꯧꯔꯤ, ꯑꯇꯥ ꯇꯧꯒꯗꯧꯔꯤ꯫ ꯇꯣꯛꯄꯤꯔꯣ, ꯅꯈꯣꯏ ꯃꯃꯤꯡ ꯄꯜꯂꯦ ꯄꯜꯂꯒ ꯚꯤꯗꯤꯑꯣ ꯁꯦꯝꯂꯛꯄꯒꯤ ꯃꯇꯝ ꯌꯧꯈ꯭ꯔꯕꯅꯤ ꯅꯈꯣꯏ ꯃꯈꯩꯒꯤ꯫ ꯏꯂꯦꯛꯁꯟ ꯑꯃ ꯌꯧꯔꯛꯀꯅꯤ, ꯀꯔꯥꯏꯅ ꯑꯗꯨꯒꯤ ꯃꯇꯝꯗꯨꯗ ꯀꯔꯣꯝ ꯀꯔꯣꯝꯗꯅꯣ ꯂꯥꯛꯑꯒ ꯄ꯭ꯔꯆꯥꯔ ꯌꯥꯝꯅ ꯇꯧꯈꯤ ꯀꯣꯡꯒ꯭ꯔꯦꯁꯀꯤ ꯑꯃꯒꯤ ꯑꯃꯒꯤ꯫ ꯑꯗꯣ ꯀꯔꯥꯏ-ꯌꯥꯕ ꯑꯗꯨꯒꯤ ꯃꯤ ꯃꯈꯩꯗꯣ? ꯅꯈꯣꯏꯅ ꯌꯣꯜꯂꯒ ꯁꯨꯝ ꯆꯥꯔꯤꯁꯦ ꯀꯔꯤꯒꯤꯅꯣꯕ? ꯃꯌꯥꯝꯕꯨ ꯅꯈꯣꯏꯅ ꯒꯨꯝꯔꯥ ꯇꯧꯔꯤꯁꯦ ꯀꯔꯤꯒꯤꯅꯣ? ꯇꯣꯛꯄꯤꯔꯣ ꯈꯔꯃꯛꯇꯕꯨ꯫ ꯑꯗꯨ ꯐꯪꯒꯗꯧꯔꯦ, ꯑꯇꯥ ꯐꯪꯒꯗꯧꯔꯦ ꯍꯥꯏꯕꯗꯨꯁꯨ ꯇꯣꯛꯄꯤꯔꯣ꯫ ꯅꯄꯨꯟꯁꯤ ꯆꯨꯞꯄ ꯍꯣꯠꯅꯔꯁꯨ ꯐꯪꯉꯔꯣꯏꯗꯕꯅꯤ ꯑꯗꯨꯒꯨꯝꯕ ꯄꯣꯠ ꯃꯈꯩꯗꯣ꯫ ꯅꯈꯣꯏꯅ ꯍꯥꯏꯔꯤꯕ ꯄꯣꯠ ꯃꯈꯩꯗꯣ, ꯁꯤꯒꯤ ꯒꯣꯔꯃꯦꯟꯁꯤꯅ ꯂꯩꯔꯤ ꯐꯥꯎꯕ ꯅꯈꯣꯏꯅ ꯍꯧꯖꯤꯛꯀꯤ ꯏꯟꯗꯤꯖꯤꯅꯤꯌꯁ ꯑꯃ ꯑꯃ ꯈꯔ ꯍꯥꯏꯗꯣ ꯁꯨꯐꯪ ꯐꯪꯉꯔꯣꯏꯗꯕꯅꯤ, ꯁꯨꯄꯤ ꯄꯤꯔꯣꯏ ꯁꯤ ꯒꯣꯔꯃꯦꯟꯁꯤꯅ꯫ ꯑꯗꯨꯅ ꯊꯣꯛ ꯇꯧꯒꯅꯨ ꯃꯤ꯫ ꯑꯗꯨꯒ ꯗ꯭ꯔꯒꯁꯀꯤ ꯃꯇꯥꯡꯗ, ꯗ꯭ꯔꯒꯁꯁꯤꯒꯤ ꯃꯇꯥꯡꯗ ꯃꯌꯥꯝ ꯑꯃꯨꯛꯇꯪ ꯈꯣꯜꯁꯦ ꯂꯥꯎꯊꯣꯛꯄꯤꯔꯛꯑꯣ ꯁꯣꯁꯦꯜ ꯃꯤꯗꯤꯌꯥꯁꯤꯗ꯫ ꯗ꯭ꯔꯒꯁꯁꯦ ꯀꯝ ꯇꯧꯔꯒ ꯑꯩꯈꯣꯏ ꯊꯤꯡꯁꯤ꯫ ꯗ꯭ꯔꯒꯁꯁꯤꯅ ꯌꯥꯝ ꯁꯥꯊꯤꯅ ꯃꯥꯡꯍꯜꯂꯦ ꯏꯆꯤꯟ ꯏꯅꯥꯎꯁꯤꯡ꯫ ꯁꯤ ꯊꯤꯡꯗꯕ ꯌꯥꯗ꯭ꯔꯦ꯫ ꯑꯗꯨꯒ ꯃꯊꯪꯒꯤ ꯑꯞꯗꯦꯠ ꯑꯃꯨꯛꯀ ꯄꯨꯔꯒ ꯂꯥꯛꯆꯒꯅꯤ꯫ ꯚꯤꯗꯤꯑꯣ ꯑꯁꯤ ꯁꯤꯌꯔ ꯇꯧꯊꯣꯛꯄꯤꯔꯝꯃꯨ, ꯁꯕꯁꯀ꯭ꯔꯥꯏꯕ ꯇꯧꯕꯤꯔꯝꯃꯨ, ꯐꯣꯂꯣ ꯇꯧꯕꯤꯔꯝꯃꯨ꯫ ꯑꯗꯨꯒ ꯂꯥꯏꯛ, ꯀꯣꯃꯦꯟ ꯑꯁꯤꯁꯨ ꯀꯥꯎꯕꯤꯔꯝꯒꯅꯨ ꯏꯆꯤꯟ ꯏꯅꯥꯎ ꯃꯌꯥꯝ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫